ꯅꯈꯨꯠꯅ ꯄꯥꯏꯔꯤ ꯀꯩꯒꯤꯗꯨꯒ? ꯍꯥ? ꯄꯥꯏꯒꯦ ꯌꯥꯗꯅ ꯄꯥꯏ꯫ ꯍꯦꯔꯥ, ꯌꯥꯔꯣꯏꯗ, ꯑꯗꯨꯗꯤ ꯅꯈꯨꯠꯇꯨ ꯑꯗꯨꯝ ꯆꯥꯁꯤꯜꯂꯅꯤꯗ꯫ ꯅꯪꯁꯨ ꯀꯥꯇꯨ ꯀꯥꯔꯟ ꯇꯧꯅꯔꯒꯨꯝꯁꯤ, ꯏꯕꯦꯝꯃ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯍꯌꯦꯡꯗꯒꯤꯗꯤ ꯌꯥꯎꯁꯪ ꯍꯧꯗꯣꯔꯦꯀꯣ꯫ ꯑꯗꯨꯒ ꯃ꯭ꯌꯨꯖꯤꯛ ꯑꯦꯜꯕꯝ ꯚꯤꯗꯤꯑꯣꯗꯨꯁꯨ ꯍꯌꯦꯡ ꯑꯗꯨꯝ ꯀꯝꯄꯜꯁꯔꯤ ꯊꯥꯗꯣꯛꯑꯅꯦꯕ, ꯍꯌꯦꯡ ꯌꯥꯎꯁꯪ ꯍꯧꯕ ꯅꯨꯃꯤꯠꯁꯤꯗ꯫ ꯉꯁꯤꯗꯤ ꯂꯝꯇꯥ ꯊꯥꯡꯖ ꯑꯣꯏꯕꯒ, ꯑꯗꯒꯤ ꯑꯩꯈꯣꯏ ꯕꯥꯍꯣꯏꯅꯁꯨ ꯅꯨꯡꯉꯥꯏꯇꯦ ꯍꯥꯏꯕꯅꯤꯅ ꯉꯁꯤꯗꯤ ꯊꯥꯗꯣꯛꯇ꯭ꯔꯦ꯫ ꯊꯥꯗꯣꯛꯑꯒꯨꯝꯁꯦꯅ ꯍꯥꯏꯅꯔꯕꯀꯣ꯫ ꯑꯗꯣ ꯁꯣꯝꯅ ꯑꯩꯒꯤ ꯕ꯭ꯂꯣꯛꯁꯦ ꯌꯦꯡꯉꯛꯄ ꯀꯥꯟꯗꯗꯤ ꯉꯁꯤꯁꯦ ꯂꯣꯏꯗꯣꯏꯒꯤ ꯄꯨꯡ 9 ꯇꯥꯔꯝꯃꯗꯣꯏꯅꯦꯕ, ꯅꯠꯇ꯭ꯔꯥ? ꯅꯨꯡꯗꯥꯡꯒꯤ ꯄꯨꯡ 9꯫ ꯑꯗꯨꯅ ꯉꯁꯤ ꯊꯥꯗꯣꯛꯇ꯭ꯔꯤꯗꯣ ꯃꯗꯨꯒꯤꯅꯤ꯫ ꯑꯗꯨꯅ ꯍꯌꯦꯡ ꯇꯥꯟꯊꯥꯗ ꯂꯣꯏꯅꯃꯛ ꯊꯥꯗꯣꯔꯛꯑꯅꯤ꯫ ꯏꯗꯤꯇꯤꯡ ꯇꯧꯕ ꯈꯣꯠꯄ ꯉꯔꯥꯡ ꯂꯣꯏꯅꯃꯛ ꯐꯥꯏꯅꯦꯂꯥꯏꯁ ꯂꯣꯏꯅꯃꯛ ꯄꯨꯡꯂꯣꯏ ꯂꯣꯏꯔꯦꯕꯀꯣ꯫ ꯍꯧꯖꯤꯛ ꯊꯝꯅꯦꯜ ꯈꯤꯇꯪ ꯁꯥꯕꯒꯤ ꯈꯔ ꯋꯥꯠꯂꯤꯕ, ꯃꯗꯨ ꯈꯛꯇꯅꯦꯕ꯫ ꯃꯗꯨꯁꯨ ꯂꯣꯏꯔꯒꯨꯝꯅꯤ꯫ ꯑꯗꯨꯅ ꯍꯌꯦꯡ ꯁꯨꯡꯁꯣꯏ ꯁꯣꯏꯗꯅ ꯃꯌꯥꯝ ꯇꯥꯟꯊꯥꯗ ꯁꯣꯏꯗꯅ, ꯇꯥꯟꯊꯥ ꯌꯨꯇ꯭ꯌꯨꯕ ꯆꯦꯅꯦꯜꯗ ꯆꯪꯉꯒ ꯃꯌꯥꯝ ꯁꯨꯡꯁꯣꯏ ꯁꯣꯏꯗꯅ ꯌꯦꯡꯕꯤꯔꯣ꯫ ꯌꯦꯡꯉ ꯃꯇꯨꯡꯗ ꯑꯩꯒꯤ ꯕ꯭ꯂꯣꯛꯇ ꯑꯩꯅ ꯇꯧꯔꯤꯕ ꯑꯦꯛꯇꯣ ꯀꯃꯥꯏꯅ ꯇꯧꯏ ꯇꯧꯗꯦ ꯍꯥꯏꯕꯗꯣ ꯃꯌꯥꯝ ꯑꯣꯅꯦꯁ ꯑꯣꯄꯤꯅꯤꯌꯟ ꯀꯃꯦꯟ ꯄꯤꯕꯤꯔꯝꯃꯣꯕꯀꯣ꯫ ꯃꯩꯁꯨ ꯉꯁꯥꯏ ꯌꯥꯍꯧꯔꯛꯄꯗꯒꯤ ꯂꯥꯛꯇ꯭ꯔꯤꯕ꯫ ꯀꯩꯗꯧꯔꯕꯖꯥꯠꯅꯣ ꯈꯪꯗꯦ꯫ ꯅꯪꯒꯤ ꯂꯤꯡ ꯊꯥꯖꯤꯜꯂꯝꯃꯕꯅꯤꯀꯣ꯫ ꯃꯩ ꯂꯥꯛꯇꯦ, ꯐꯣꯟꯗꯣ ꯌꯥꯝꯅ ꯕꯦꯇꯔꯤꯗꯣ ꯌꯦꯡꯉꯨꯅꯨ꯫ ꯆꯠꯁꯦ꯫ ꯁꯤ ꯐꯗꯤꯁꯦ ꯑꯝꯇ ꯑꯩ ꯐꯧꯗꯣꯛꯑꯝꯗ꯭ꯔꯦ꯫ ꯑꯗꯨ ꯑꯝꯇ ꯐꯧꯗꯣꯛꯄꯤꯌꯨ꯫ ꯃꯩꯁꯤꯅ ꯀꯔꯝ ꯀꯥꯟꯗ ꯃꯨꯠꯈꯤꯅꯣ ꯈꯪꯍꯧꯗ꯭ꯔꯦ꯫ ꯉꯔꯥꯡ ꯒꯝꯂꯥ ꯄꯨꯔꯛꯄꯅꯦꯕ꯫ ꯀ꯭ꯋꯥꯀꯩꯊꯦꯜꯗꯒꯤ ꯂꯧꯊꯣꯛꯄ ꯀꯥꯎꯔꯕ꯫ ꯊꯥꯗꯔꯝꯗꯦ꯫ ꯁꯤꯁꯤꯅ ꯑꯩꯈꯣꯏ ꯃꯃꯥꯡꯗ ꯂꯩꯕ ꯑꯥꯔꯃꯤꯗꯣ, ꯃꯣꯏ ꯒꯥꯔꯤ ꯊꯧꯗꯣꯔꯛꯄꯒꯤ ꯂꯝꯕꯤ ꯊꯠꯂꯒ ꯍꯦꯛ ꯁꯨꯃꯥꯏꯅ ꯊꯧꯗꯣꯛꯍꯟꯕꯅꯦꯕ꯫ ꯑꯗꯣ ꯍꯧꯖꯤꯛ ꯄꯨꯡ 11 ꯇꯥꯗꯣꯔꯦ꯫ ꯈꯔ ꯊꯦꯡꯈ꯭ꯔꯦ ꯑꯩꯁꯦ꯫ ꯊꯦꯡꯈ꯭ꯔꯦ ꯃꯤꯟꯁ ꯁꯨꯝ ꯅꯍꯥꯟꯈꯩꯁꯨ ꯎꯅꯗꯕ ꯑꯩꯒꯤ ꯑꯣꯖꯥ ꯃꯌꯥꯝꯗꯣ, ꯑꯩꯒ ꯄꯨꯟꯕ ꯑꯩꯒꯤ ꯐ꯭ꯔꯦꯟ ꯁꯔꯀꯜ, ꯑꯩꯒꯤ ꯁ꯭ꯀꯨꯜꯒꯤꯀꯣ꯫ ꯑꯗꯣ ꯋꯥꯔꯤ ꯑꯇꯩ ꯑꯇꯩ ꯁꯨꯝ ꯁꯥꯟꯅꯔꯤꯉꯩꯗ ꯅꯨꯡꯉꯥꯏ꯫ ꯁꯤ ꯃꯇꯨꯡꯗꯗꯤ ꯌꯥꯎꯁꯪ ꯃꯇꯨꯡꯗ ꯑꯃꯨꯛ ꯊꯦꯡꯅꯗꯣꯏꯅꯤꯗ꯫ ꯑꯗꯨꯅ ꯍꯧꯖꯤꯛ ꯑꯩ ꯅꯨꯄꯤꯁꯨ ꯃꯥ ꯑꯣꯐꯤꯁ ꯆꯠꯇꯣꯏꯅꯤꯅ ꯉꯥꯏꯍꯥꯛ ꯊꯥꯗꯕꯤꯔꯨꯈꯤꯒꯦ꯫ ꯃꯥ ꯑꯃꯨꯛ ꯊꯥꯗꯕꯤꯔꯨꯈꯤꯒꯦ꯫ ꯆꯥꯛꯇꯤ ꯍꯜꯂꯛꯀꯥꯟꯗ ꯑꯣꯏꯅ ꯆꯥꯔꯒꯦ꯫ ꯆꯠꯁꯤ, ꯂꯥꯎ꯫ ꯆꯠꯁꯤ꯫ ꯀꯩꯅꯣꯗꯨ ꯄꯨꯗꯣꯏꯗꯨꯅ? ꯁꯤ ꯃꯌꯥꯝꯁꯤ ꯄꯨꯗꯣꯏꯔꯣ? ꯑꯣꯐꯤꯁꯀꯤꯔꯕ? ꯍꯣꯏ꯫ ꯆꯠꯁꯤ꯫ ꯉꯥꯛꯇꯪ ꯉꯥꯏꯕ ꯌꯥꯏ, ꯀꯩꯗꯧꯔꯒꯦ? ꯑꯩꯁꯨ꯫ ꯄꯣꯔꯣ꯫ ꯃꯩ ꯂꯥꯛꯇ꯭ꯔꯤꯕꯣ ꯉꯁꯥꯏꯗꯒꯤ? ꯐꯖꯩ, ꯕꯦꯔꯥꯅꯤꯅꯦ꯫ ꯉꯁꯥꯏꯗꯒꯤ ꯃꯩ ꯂꯥꯛꯇꯦ ꯍꯥꯏꯁꯦ꯫ ꯂꯩꯍꯧꯔꯤꯕ? ꯀꯅꯥ ꯉꯥꯏꯔꯤꯅꯣ? ꯏꯆꯥꯅꯨꯄꯥꯅ ꯁꯥꯏꯀꯜ ꯊꯧꯔꯨꯔꯦ꯫ ꯀꯗꯥꯏꯗ? ꯀꯔꯣꯝꯗ? ꯆꯥꯛ ꯆꯥꯈ꯭ꯔꯕꯣ ꯃꯥꯕꯣ? ꯆꯥꯛ ꯆꯥꯈ꯭ꯔꯕꯣ ꯕꯕꯥ? ꯀꯩ ꯏꯟꯖꯥꯡ ꯊꯣꯡꯉꯦ ꯑꯩꯈꯣꯏ? ꯁꯒꯣꯜ ꯍꯋꯥꯏ꯫ ꯁꯒꯣꯜ ꯍꯋꯥꯏ꯫ ꯍꯣꯔꯦꯟ ꯀꯔꯤ ꯂꯩꯕꯤꯌꯣꯕ ꯅꯪ ꯍꯥꯏꯗ? ꯀꯔꯤ? ꯅꯪꯕꯨ ꯀꯩꯅꯣꯝꯃ ꯂꯩꯕꯤꯌꯣ ꯍꯥꯏꯗ? ꯀꯥꯔ ꯑꯃ ꯂꯩꯕꯤꯌꯣ꯫ ꯀꯥꯔ ꯑꯃ? ꯍꯣꯏ, ꯍꯣꯔꯦꯟ ꯀꯩꯅꯣꯒꯤꯗꯣ, ꯁꯥꯟꯅꯄꯣꯠ ꯑꯗꯨꯒ ꯆꯪꯉꯒ ꯑꯃ ꯂꯩꯔꯨꯔꯁꯤ꯫ ꯑꯩ ꯌꯨꯝꯗ ꯌꯧꯔꯛꯑꯦ꯫ ꯑꯗꯣ ꯃꯩꯁꯨ ꯍꯧꯖꯤꯛꯐꯥꯎ ꯂꯥꯛꯑꯝꯗ꯭ꯔꯤꯕ꯫ ꯀꯩꯗꯧꯔꯕꯖꯥꯠꯅꯣ ꯈꯪꯗꯦ꯫ ꯏꯃꯥꯟꯅꯕꯗ ꯆꯪꯉꯤ, ꯀꯔꯤ ꯄꯥꯎ ꯂꯩꯒꯦꯅ꯫ ꯄꯨꯡꯗꯤ 12 ꯇꯥꯗꯣꯔꯦ꯫ ꯑꯩꯅ ꯅꯣꯡꯉꯥꯜꯂꯛꯄꯗꯒꯤ ꯂꯥꯛꯍꯧꯗꯕꯅꯦꯕ꯫ ꯑꯁ, ꯑꯗꯨꯅ ꯆꯥꯛ ꯆꯥꯊꯣꯛꯑꯒꯦ꯫ ꯁꯤ ꯂꯩꯔꯦ ꯁꯒꯣꯜ ꯍꯋꯥꯏ ꯊꯣꯡꯕ꯫ ꯍꯌꯦꯡ ꯌꯥꯎꯁꯪꯅꯤꯅ ꯍꯧꯖꯤꯛ ꯕꯖꯥꯔꯗꯒꯤ ꯍꯜꯂꯛꯏꯅꯦꯕ ꯏꯕꯥꯅꯤ꯫ ꯃꯥ ꯂꯧꯔꯨꯔꯒ ꯊꯕꯛ ꯈꯔ ꯆꯠꯂꯨꯔꯦ꯫ ꯒꯥꯔꯤ ꯈꯨꯆꯤꯟ ꯊꯤꯅꯤ꯫ ꯑꯗꯨꯗ ꯕ꯭ꯂꯣꯛ ꯅꯝꯕꯒ ꯉꯝꯕꯒ ꯒꯥꯔꯤꯕꯨ ꯊꯧꯒꯗ꯭ꯔꯥ, ꯈꯣꯡꯅꯕꯨ ꯂꯥꯟꯊꯣꯛꯀꯗ꯭ꯔꯥ? ꯑꯗꯣ ꯍꯜꯂꯛꯄ ꯀꯥꯟꯗ ꯕ꯭ꯂꯦꯡ ꯗꯤꯁꯛ CD ꯃꯉꯥ ꯂꯩꯔꯦꯕꯀꯣ꯫ ꯃꯩ ꯂꯥꯛꯑꯦ꯫ ꯃꯩ ꯂꯥꯛꯑꯕꯅꯤꯅ ꯍꯧꯖꯤꯛ ꯀꯩ ꯀꯩꯅꯣ ꯗꯤꯁꯛ ꯅꯨꯡ ꯆꯥꯛꯊꯣꯛꯑꯒ ꯊꯝꯕ ꯌꯥꯕ꯭ꯔꯥ ꯌꯦꯡꯉꯒꯦ꯫ ꯁꯥꯍꯤꯜ ꯅꯨꯡ ꯀꯧꯒꯦꯕꯀꯣ꯫ ꯁꯁꯤ! ꯄꯨꯄꯨꯁꯦ ꯍꯥꯟꯅꯒꯤ ꯑꯔꯤꯕꯗꯣ ꯑꯣꯏꯔ ꯃꯥꯜꯂꯦꯅꯦ ꯌꯦꯡꯉꯤ꯫ Good boy! ꯑꯩꯈꯣꯏ ꯕꯥꯒꯤ ꯀꯥ ꯃꯅꯥꯛꯇ ꯑꯩ ꯕ꯭ꯂꯣꯛ ꯇꯧꯕ ꯌꯥꯗ꯭ꯔꯦꯕ꯫ ꯃꯥ ꯑꯩꯒꯤ ꯃ꯭ꯌꯨꯖꯤꯛ ꯚꯤꯗꯤꯑꯣꯗꯣ, ꯑꯔꯣꯏꯕꯗꯣ, ꯐꯥꯏꯅꯦꯜꯗꯣ, ꯍꯌꯦꯡ ꯑꯞꯂꯣꯗ ꯇꯧꯒꯗꯕ ꯄꯣꯠꯇꯣ ꯀꯟꯅ ꯃꯥ ꯇꯤꯚꯤꯗ ꯌꯦꯡꯍꯧꯔꯤꯕ꯫ ꯑꯗꯨꯅ ꯁꯥꯎꯟ ꯍꯧ ꯍꯧ ꯊꯥ ꯊꯥꯅ, ꯁꯥꯎꯟ ꯍꯧ ꯍꯧꯅ꯫ ꯀꯩꯕ? ꯚꯦꯂꯨ ꯏꯖꯨꯀꯦꯁꯟꯒꯤ? ꯅꯪ ꯅꯍꯥꯟ ꯄꯥꯏꯈꯤꯗꯥꯏ? ꯂꯥꯏꯔꯤꯛ ꯍꯥꯏꯕ ꯏꯅꯕ꯫ ꯕꯣꯏꯔꯣ ꯀꯩꯅꯣ? ꯕꯣꯏ? ꯕꯕꯥꯅ ꯃꯤꯡ ꯊꯥꯗ꯭ꯔꯤꯕ꯭ꯔꯥ? ꯑꯝꯇ ꯌꯦꯡꯒꯦꯕ꯫ ꯕꯕꯥ ꯑꯝꯇ ꯊꯤꯒꯦ꯫ ꯊꯣꯡ ꯊꯤꯡꯖꯤꯜꯂꯨ꯫ ꯄꯨꯄꯨꯁꯤꯅꯕ ꯁꯤ ꯍꯧ ꯍꯧ ꯇꯥꯗꯅꯕ ꯃꯥꯗꯤ ꯅꯨꯡꯉꯥꯏꯖꯩꯕꯀꯣ꯫ ꯏꯁꯤꯡ ꯕꯣꯇꯜ ꯁꯤ ꯁꯤꯗꯨꯃ ꯂꯩꯔꯦ꯫ ꯁꯤꯒꯤ ꯕꯣꯇꯜꯁꯦ ꯑꯣꯏꯅ ꯍꯥꯞꯈ꯭ꯔꯒꯦ ꯍꯥꯏꯕ꯭ꯔꯥ? ꯄꯦꯛ ꯀꯥꯏꯗꯕꯁꯦ꯫ ꯇ꯭ꯌꯨꯁꯟ ꯁꯤ ꯇꯣꯝꯕꯒ ꯆꯠꯃꯤꯟꯅꯕꯅꯦꯕꯀꯣ꯫ ꯇꯣꯝꯕꯗꯣ ꯆꯠꯂꯔꯣꯏ ꯍꯥꯏꯕ꯭ꯔꯥ ꯀꯩꯅꯣꯝ ꯍꯥꯏꯕ꯫ ꯑꯗꯣ ꯑꯩ ꯅꯨꯄꯤ ꯇꯧꯔ ꯊꯤꯜꯍꯜꯂꯨꯒꯦ꯫ ꯑꯗꯨꯅ ꯑꯩꯅ ꯁꯥꯍꯤꯜꯁꯨ ꯃꯥ ꯄꯨꯡ 5 ꯁ꯭ꯋꯥꯏꯗ ꯂꯥꯛꯀꯅꯤ ꯍꯥꯏꯕꯀꯣ꯫ ꯃꯥ ꯂꯥꯛꯑꯒ ꯗꯤꯁꯛꯁꯦ ꯑꯗꯨꯝ ꯆꯥꯛꯊꯣꯛꯑ ꯊꯝꯃꯅꯦꯕ꯫ ꯍꯥꯎ! ꯆꯠꯀꯅꯤꯌꯦ꯫ ꯈꯪꯗꯦ, ꯃꯥꯒꯤ ꯕꯔꯊꯗꯦꯒꯤ ꯆꯥꯛ ꯆꯥꯁꯤꯒꯗꯤ ꯍꯥꯏꯔꯞꯇꯤ ꯄꯜꯂꯛꯄꯅꯤ ꯉꯔꯥꯡ꯫ ꯄꯄꯥꯁꯨ ꯂꯥꯛꯑꯒꯦ ꯆꯥꯛ ꯆꯥꯕ꯫ ꯀꯣ? ꯄꯄꯥ꯫ ꯍꯣꯏ, ꯍꯣꯏ, ꯌꯦꯡꯉꯁꯤ ꯍꯣꯔꯦꯟ꯫ ꯑꯩꯁꯨ ꯂꯥꯛꯀꯦ, ꯑꯩꯁꯨ꯫ ꯁꯁꯤ, ꯉꯁꯥꯏ ꯑꯩꯈꯣꯏꯅ ꯄꯨꯔꯛꯄ ꯐꯣꯂꯤꯗꯣ, ꯃꯗꯨꯗꯤ ꯍꯣꯔꯦꯟ ꯒ꯭ꯂꯥꯁ ꯂꯥꯛꯑꯒ ꯑꯣꯏꯅ ꯊꯥꯡꯒꯠꯂꯒꯦ꯫ ꯅꯪꯒ ꯇꯧꯕ ꯌꯥꯔꯣꯏꯌꯦ, ꯇꯥꯕ꯭ꯔꯥ? ꯑꯦ, ꯌꯥꯝ ꯂꯨꯝꯃꯤꯗꯨꯗꯤ꯫ ꯅꯪ ꯕꯛ ꯂꯥꯎꯅ ꯆꯠꯈ꯭ꯔꯗꯤ ꯏꯕꯦꯝꯃ ꯅꯪ ꯌꯥꯎꯁꯪꯒ ꯍꯧꯗꯣꯔꯦ, ꯏꯁꯩꯒꯤ ꯔꯤꯂꯤꯁ ꯇꯧꯗꯣꯔꯦ꯫ ꯍꯥ? ꯏꯁꯩꯒ ꯑꯩꯒ ꯀꯩ ꯃꯔꯤ ꯂꯩꯅꯒꯦ? ꯃꯔꯤ ꯂꯩꯅꯗꯁꯨ ꯉꯝꯃꯔꯣꯏ꯫ ꯍꯣꯔꯦꯟ ꯗꯁ ꯂꯥꯛꯀꯥꯟꯗ ꯑꯣꯏꯅ ꯇꯧꯔꯒꯦ꯫ ꯑꯗꯨꯅ ꯑꯩꯈꯣꯏ ꯕꯥꯒꯤ ꯃꯅꯥꯛꯇ ꯆꯪꯉꯤ ꯉꯁꯥꯏ ꯍꯥꯏꯕꯗꯣ, ꯑꯩꯈꯣꯏ ꯕꯥꯒꯤ ꯃꯅꯥꯛꯇ ꯆꯪꯉꯒ ꯕ꯭ꯂꯣꯛ ꯅꯝꯒꯗꯕ ꯌꯥꯗꯕ, ꯃꯥꯏ ꯃꯅꯥꯛꯇ ꯏꯁꯩ ꯑꯗꯨꯝ ꯈꯣꯡ ꯂꯩꯔꯦꯕꯀꯣ꯫ ꯍꯧꯖꯤꯛꯄꯨꯗꯤ ꯃꯨꯊꯠꯈ꯭ꯔꯦ꯫ ꯅꯣꯡꯃꯗ 20 30ꯔꯛꯀ ꯌꯦꯡꯉꯝꯒꯅꯤ꯫ ꯀꯗꯥꯏꯅꯣ ꯊꯥ? Where is the moon? ꯁꯤ ꯊꯥꯅꯤ꯫ ꯑꯩꯒꯤꯁꯤꯗꯤ ꯌꯥꯝ ꯄꯤꯛꯅꯗꯤ ꯎꯔꯝꯃꯅꯤꯀꯣ, ꯌꯥꯝ ꯐꯖꯕ ꯍꯥꯏꯇꯥꯔꯦ꯫ ꯑꯗꯨꯕꯨ ꯑꯩꯒꯤ ꯀꯦꯃꯦꯔꯥꯁꯤꯅꯗꯤ ꯌꯥꯝ ꯄꯤꯛꯇꯨ ꯄꯤꯛꯅ ꯎꯔꯝꯃꯅꯤ꯫ ꯑꯩꯈꯣꯏꯗꯤ ꯀꯨꯝꯃꯤ ꯃꯈꯥ ꯌꯧꯕ꯭ꯔꯣ? ꯍꯥ? ꯀꯩꯗꯧꯋꯦꯕ? ꯀꯩ ꯏꯁꯤꯡꯂꯣ ꯀꯩꯅꯣ? ꯇꯤꯅꯤꯗ, ꯅꯈꯨꯠꯅ ꯄꯥꯏꯔꯤ ꯀꯩꯒꯤꯗꯨꯒ? ꯍꯥ? ꯑꯦꯔꯥ, ꯌꯥꯔꯣꯏꯗ, ꯑꯗꯨꯗꯤ ꯅꯈꯨꯠꯇꯨ ꯑꯗꯨꯝ ꯆꯥꯁꯤꯜꯂꯅꯤꯗ꯫ ꯅꯪꯁꯨ ꯀꯥꯇꯨ ꯀꯥꯔꯟ ꯇꯧꯅꯔꯒꯨꯝꯁꯤ ꯏꯕꯦꯝꯃ꯫ ꯑꯁꯣꯛ ꯑꯄꯟ ꯌꯥꯎꯔꯝꯃꯗꯤ ꯅꯈꯨꯠꯇꯨꯗ ꯆꯪꯉꯣꯏꯗ꯭ꯔꯣ? ꯅꯪꯗꯤ ꯏꯁꯤꯡ ꯃꯥꯜꯂꯤꯗ꯫ ꯅꯪꯉꯣꯟꯗ ꯄꯪꯍꯥꯏꯗ ꯍꯥꯏꯖꯤꯟꯕ ꯃꯥꯜꯂꯤꯗ ꯅꯪꯁꯨ꯫ ꯅꯪꯉꯣꯟꯗ ꯑꯝꯇ ꯀꯥꯞꯁꯦ ꯑꯗꯨꯒ ꯌꯦꯡꯁꯦ꯫ ꯑꯩ ꯌꯥꯖꯔꯦ꯫ ꯇꯧꯕꯤꯔꯅꯨ꯫ ꯈꯪꯉꯕ? ꯍꯥ? ꯀꯤꯕꯒꯤ ꯋꯥ ꯅꯠꯇꯦꯗ, ꯏꯕꯦꯝꯃ꯫ ꯐꯠꯇꯕ ꯄꯣꯠꯇꯨꯗꯤ ꯀꯅꯥꯅ ꯇꯧꯗꯣꯏꯅꯣ? ꯉꯁꯥꯏꯁꯦ, ꯇꯨ, ꯑꯁꯤꯗ ꯒꯥꯔꯤ ꯑꯃ ꯈꯥꯝꯃꯤꯁꯦ ꯎꯕ꯭ꯔꯥ? ꯁꯤꯗ ꯑꯃ꯫ ꯑꯩꯈꯣꯏꯒꯤ ꯏꯁꯤꯡ ꯄꯨꯕ ꯒꯥꯔꯤꯗꯨꯅꯦꯕ꯫ ꯏꯁꯤꯡꯗꯤ ꯄꯨꯔꯛꯇꯦꯕ ꯃꯥꯏꯁꯤꯗ꯫ ꯑꯩꯒꯤ ꯏꯅꯥꯎꯄꯥ ꯀꯖꯤꯟ ꯑꯃꯒꯤ ꯃꯥꯒꯤ i20 ꯀꯩꯅꯣꯗꯣ, i20ꯗ ꯒ꯭ꯔꯥꯟ ꯍꯥꯏꯕ꯭ꯔꯥ ꯑꯃ ꯂꯩꯗꯅ, ꯃꯗꯨ ꯃꯥꯒꯤ ꯍꯦꯛ ꯁꯤꯗ ꯈꯥꯝꯃ ꯂꯩꯕꯅꯦꯕ꯫ ꯁꯤ ꯃꯣꯏ ꯃꯌꯨꯝꯅꯦꯕꯀꯣ꯫ ꯃꯥꯏ ꯈꯥꯝ ꯂꯩꯗꯣ ꯍꯧꯖꯤꯛꯀꯤ ꯇ꯭ꯔꯛ ꯃꯆꯥꯗꯨꯅ ꯊꯣꯝꯖꯤꯜꯂꯤꯅꯤ ꯃꯅꯤꯡꯗ꯫ ꯑꯗꯨꯅ ꯁ꯭ꯋꯥꯏꯗ ꯈꯥꯝꯃꯒ ꯊꯝ ꯌꯥꯏ, ꯌꯥꯄꯣꯠꯇꯦꯀꯣ꯫ ꯐꯣꯟ ꯇꯥꯒꯦꯅ ꯒꯥꯔꯤ ꯊꯧꯔꯤꯀꯥꯟꯗ ꯐꯣꯟꯗꯣ, ꯒꯥꯔꯤ ꯊꯧꯔꯤꯀꯥꯟꯗ ꯐꯣꯟꯗꯣ ꯒꯥꯔꯤ ꯃꯅꯨꯡꯗ ꯇꯥꯒꯦꯅ ꯈꯨꯜꯂꯦꯅ ꯒ꯭ꯌꯥꯟ ꯇꯥꯔꯛꯄꯗ ꯏꯅꯥꯎꯄꯥꯒꯤ ꯒꯥꯔꯤꯗꯨꯗ ꯊꯣꯝꯖꯤꯟꯗꯅꯕꯀꯣ꯫ ꯑꯗꯨꯅꯤꯗꯣ ꯑꯁꯤ ꯂꯩꯔꯤꯁꯦ꯫ ꯗꯦ꯫ ꯍꯧꯖꯤꯛꯀꯤꯗꯣ ꯌꯥꯔꯦꯅꯦꯀꯣ? ꯌꯥꯔꯦꯅ꯫ ꯌꯥꯔꯦꯀꯣ? ꯃꯗꯨ ꯐꯨꯜ ꯑꯦꯟ ꯐꯥꯏꯅꯦꯜ ꯑꯣꯏ ꯌꯥꯔꯦ ꯅꯠꯇ꯭ꯔꯥ? ꯌꯥꯔꯦ, ꯀꯩꯁꯨ ꯈꯠꯇꯣꯛꯅꯤꯡꯉꯥꯏ ꯌꯥꯎꯗꯦꯗ꯫ ꯌꯥꯎꯗ꯭ꯔꯕꯅꯦ꯫ ꯐꯔꯦ, ꯑꯗꯨꯗꯤ ꯃꯣꯏ ꯂꯥꯛꯅꯔꯒ ꯀꯃꯥꯏꯅ ꯇꯧꯗꯣꯏꯅꯣ ꯃꯈꯥ? ꯂꯥꯛꯅꯔꯒ ꯉꯁꯤꯒꯤꯗꯤ ꯀꯩꯝꯇ ꯂꯩꯇꯦ꯫ ꯗꯤꯁꯛ ꯆꯥꯛꯊꯣꯛꯑꯒ ꯐꯣꯔꯝꯗꯒꯤ ꯁꯤꯜ ꯅꯨꯡ ꯈꯔ ꯅꯝꯒꯗꯕ ꯗꯔꯀꯥꯔ ꯂꯩꯔꯤꯕꯀꯣ꯫ ꯑꯗꯣ ꯍꯣꯔꯦꯟ ꯀꯥ ꯁꯨꯔꯦꯁꯅ ꯃꯥꯅ ꯐꯣꯟ ꯐꯥꯎꯔꯛꯑꯒꯦꯅ, ꯃꯥꯅ ꯍꯜꯂꯛꯄꯗ ꯆꯪꯉꯛꯀꯦꯅ ꯍꯥꯏꯕꯅꯦꯕ꯫ ꯍꯌꯦꯡ ꯍꯪꯆꯤꯠ ꯑꯗꯨꯝ ꯁꯨꯇꯤ ꯂꯩꯈꯤꯗ꯭ꯔꯣꯕꯅꯤꯅ꯫ ꯃꯗꯨꯒꯤ ꯁꯤꯜꯗꯣ ꯌꯥꯎꯗ꯭ꯔꯒꯗꯤ ꯑꯩꯈꯣꯏꯅ ISTV ꯅꯨꯡꯗ ꯄꯤꯕ ꯀꯥꯟꯗ ꯃꯊꯧ ꯇꯥꯏꯌꯦꯕ ꯑꯗꯨꯗꯨꯃꯗꯤ꯫ ꯑꯗꯨꯒ ꯁꯣꯝꯒꯤ ꯇꯥꯟꯊꯥ ꯅꯨꯡꯒꯤꯗꯤ ꯀꯩꯝꯇ ꯃꯊꯧ ꯇꯥꯗꯦꯕꯀꯣ꯫ ꯃꯥ ꯊꯕꯛ ꯍꯜꯂꯛꯄ ꯀꯥꯟꯗ ꯃꯥ ꯆꯪꯉꯛꯀꯦꯅ ꯍꯥꯏꯕꯅꯦ ꯃꯥꯅ꯫ ꯃꯥꯅ ꯆꯪꯉꯛꯀꯅꯦꯕ꯫ ꯑꯗꯨ ꯄꯥꯎꯗꯤ ꯑꯃꯨꯛ ꯅꯤꯡꯁꯤꯡꯅꯕꯗꯤ ꯐꯠꯇ꯭ꯔꯣ? ꯑꯗꯨ ꯃꯥ ꯑꯗꯨꯝ ꯀꯥꯎꯊꯣꯛꯑꯔꯣꯏ, ꯃꯉꯣꯟꯗ ꯍꯥꯏꯈꯤꯕ ꯋꯥꯗꯤ ꯃꯥ ꯀꯩꯝꯇ ꯀꯥꯎꯔꯔꯣꯏꯕ꯫ ꯑꯩꯁꯨ ꯍꯥꯏꯐꯦꯠ ꯄꯥꯎ ꯂꯧꯅꯅꯕ꯫ ꯑꯃꯗꯣ ꯃꯩ ꯄꯥꯏꯗ꯫ ꯇꯣ, ꯇꯣ, ꯇꯣ꯫ ꯃꯩ ꯄꯥꯏꯕꯅ ꯃꯄꯨ ꯐꯠꯇꯕꯅꯤ꯫ ꯁꯤꯗ ꯍꯥꯏꯅꯩꯁꯦ ꯉꯁꯥꯏꯒꯤ ꯑꯩꯈꯣꯏꯅ, ꯑꯧ, ꯅꯤꯡꯁꯤꯡꯒꯦ꯫ ISTV ꯅꯨꯡꯗ, ꯑꯗꯒꯤ ꯏꯝꯄꯦꯛ TV, ꯑꯗꯒꯤ ꯑꯇꯣꯞꯄ ꯁꯨꯃꯥꯏꯅ ꯀꯦꯕꯜ ꯅꯦꯠꯋꯥꯛ ꯄ꯭ꯔꯣꯚꯥꯏꯗꯔꯗ ꯑꯩꯈꯣꯏꯅ ꯏꯁꯩ ꯄꯤꯕ ꯀꯥꯟꯗ ꯑꯩꯈꯣꯏꯅ ꯄꯤꯒꯗꯕ ꯗꯤꯁꯛꯇꯣ, ꯃꯗꯨꯒꯤ ꯃꯊꯛꯇ ꯐꯤꯂꯝ ꯐꯣꯔꯝꯒꯤ ꯁꯤꯜ ꯗꯔꯀꯥꯔ ꯇꯥꯏ ꯍꯥꯏꯕꯀꯣ꯫ ꯍꯥꯏꯗꯤ ꯐꯤꯂꯝ ꯐꯣꯔꯝꯅ ꯌꯥꯔꯦ ꯍꯥꯏꯕꯒꯤ ꯄ꯭ꯔꯨꯐꯇꯨꯅꯦꯕ꯫ ꯈꯪꯗꯦ, ꯁꯤꯜ ꯍꯥꯏꯕ꯭ꯔꯥ, ꯁꯥꯔꯇꯤꯐꯤꯀꯦꯠ ꯍꯥꯏꯕ꯭ꯔꯥ, ꯃꯗꯨꯒꯤꯗꯣ ꯂꯧꯅꯅꯕꯒꯤꯅꯦꯕ꯫ ꯑꯗꯨꯅ ꯑꯩ ꯉꯁꯥꯏ ꯗꯤꯁꯛ ꯂꯩꯔꯛꯏꯗꯣ ꯀꯩꯅꯣꯗ, ꯍꯌꯦꯡꯗꯒꯤꯗꯤ ꯌꯥꯎꯁꯪ ꯍꯧꯈꯤꯗ꯭ꯔꯣꯃꯤ, ꯅꯨꯃꯤꯠ 5ꯅꯤꯗꯤ ꯑꯣꯐꯤꯁ ꯊꯣꯡ ꯍꯥꯡꯉꯔꯣꯏꯅ ꯐꯤꯂꯝ ꯐꯣꯔꯝꯒꯤꯗꯤ꯫ ꯑꯗꯨꯅ ꯅꯨꯃꯤꯠ 5ꯅꯤꯁꯤꯗ ꯑꯩꯈꯣꯏꯅ ISTVꯒꯨꯝꯕꯗ ꯄꯤꯍꯧꯕ ꯉꯝꯃꯒꯗꯤ ꯌꯥꯝ ꯐꯩꯗꯅ, ꯋꯦꯜ ꯑꯦꯟ ꯒꯨꯗ ꯑꯣꯏꯗꯅꯀꯣ꯫ ꯑꯗꯨꯒꯤꯅꯤꯗ, ꯑꯗꯨꯒꯤ ꯍꯥꯏꯅꯔꯤꯅꯦꯕꯀꯣ꯫ ꯑꯗꯨꯒ ꯍꯧꯖꯤꯛ ꯑꯩꯅꯁꯨ ꯍꯪꯉꯤꯗꯣ, ꯑꯩꯈꯣꯏ ꯕꯥꯗ ꯃꯥꯅꯁꯨ ꯄꯦꯟꯖꯔꯕ꯭ꯔꯥ, ꯍꯧꯖꯤꯛꯀꯤ ꯐꯨꯜ ꯑꯦꯟ ꯐꯥꯏꯅꯦꯜ ꯑꯣꯏꯔꯕ ꯚꯤꯗꯤꯑꯣꯗꯣ? ꯑꯗꯨ ꯌꯥꯔꯦ ꯍꯥꯏꯗꯨꯅ ꯌꯥꯔꯕꯅꯤꯅ ꯍꯌꯦꯡ ꯑꯗꯨꯝ ꯊꯥꯒꯠꯈ꯭ꯔꯅꯤ꯫ ꯃꯌꯥꯝ ꯁꯣꯏꯗꯅꯃꯛꯀꯤ ꯃꯤꯠꯌꯦꯡ ꯇꯥꯕꯤꯔꯣ, ꯌꯦꯡꯕꯤꯔꯣ꯫ ꯑꯗꯨꯒ ꯑꯩꯒꯤ ꯕ꯭ꯂꯣꯛꯇ ꯑꯣꯏꯅ ꯌꯦꯡꯉ ꯃꯇꯨꯡꯗ ꯑꯩꯒꯤ ꯅꯨꯡꯁꯤꯔꯕ ꯁꯕꯁꯀ꯭ꯔꯥꯏꯕꯔ ꯃꯌꯥꯝꯅ ꯑꯩꯒꯤ ꯕ꯭ꯂꯣꯛꯇ ꯑꯣꯏꯅ ꯑꯗꯣꯝ ꯑꯗꯣꯝꯒꯤ ꯑꯣꯅꯦꯁ ꯀ꯭ꯔꯤꯇꯤꯛꯁ ꯀꯣ, ꯀꯃꯦꯟꯁ, ꯑꯣꯄꯤꯅꯤꯌꯟ ꯃꯌꯥꯝꯗꯣ ꯑꯩꯒꯤ ꯕ꯭ꯂꯣꯛꯇ ꯍꯥꯏꯕꯤꯔꯛꯑꯣꯕꯀꯣ꯫ ꯃꯗꯨ ꯑꯣꯏꯔꯒꯗꯤ ꯑꯩꯒꯤ ꯑꯁꯣꯏꯕ ꯑꯗꯒꯤ ꯑꯩꯅ ꯇꯧꯒꯗꯕ ꯏꯝꯄ꯭ꯔꯨꯚꯃꯦꯟ ꯃꯌꯥꯝ ꯑꯃꯗꯣ ꯑꯩꯁꯨ ꯈꯪꯖꯕ ꯌꯥꯏꯗꯅꯀꯣ꯫ ꯑꯗꯨ ꯈꯛꯀꯤꯅꯤ꯫ ꯃꯦꯝ, ꯃꯥꯅꯦ, ꯌꯥꯝꯗꯕꯤ ꯇꯦꯡꯀꯣꯠ ꯃꯆꯥ ꯑꯃꯗ ꯆꯥꯛ ꯈꯤꯇꯪ ꯄꯤꯖꯕꯤꯌꯨꯁꯦ꯫ ꯍꯣꯔꯦꯟ ꯁꯥꯍꯤꯜꯒꯤ ꯃꯥꯒꯤ ꯕꯔꯊꯗꯦꯒꯤ ꯆꯥꯛꯀꯗꯣ ꯆꯥꯕ ꯆꯠꯀꯅꯤ꯫ ꯆꯥꯛ ꯊꯦꯡꯉꯅꯦꯕ꯫ ꯍꯧꯖꯤꯛ ꯄꯨꯡ 7:30 ꯃꯤꯅꯤꯠ 45 ꯆꯠꯁꯜꯂꯦꯕꯀꯣ꯫ 7ꯀ ꯃꯤꯅꯤꯠ 45꯫ ꯑꯗꯨꯅ ꯆꯥꯛꯀꯗꯣ ꯆꯥꯔꯨꯒꯗꯕ꯫ ꯍꯥ? ꯑꯧ, ꯌꯦꯟ ꯊꯣꯡꯉꯤꯗꯨꯅꯦ꯫ ꯆꯥꯛꯄꯨꯗꯤ ꯑꯩꯈꯣꯏ ꯆꯥꯔꯅꯦꯕ꯫ ꯆꯥꯛꯇꯤ ꯑꯩꯈꯣꯏꯅ ꯄꯨꯒꯗꯕ꯫ ꯑꯗꯨꯒꯤꯅꯤ꯫ ꯁꯥꯍꯤꯜ ꯆꯥꯛ ꯆꯥꯕꯒꯤꯅꯤꯗ꯫ ꯑꯗꯣ ꯑꯉꯥꯡ ꯆꯥꯛ ꯈꯔ ꯄꯤꯖꯊꯣꯛꯀꯦ ꯇꯧꯕꯅꯤ꯫ ꯍꯣꯔꯦꯟ ꯊꯦꯡꯉꯅꯤ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯔꯒ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night. ꯂꯥ, ꯂꯥ, ꯂꯥ꯫ ꯀꯥꯏꯗꯅꯣ ꯆꯠꯂꯤꯗꯨꯕꯣ? ꯕꯥꯏ ꯕꯥꯏ, ꯆ꯭ꯌꯨ ꯀꯣ꯫ ꯆꯥꯔꯣ, ꯃꯥꯁꯤ ꯆꯥꯛ ꯈꯔ ꯄꯤꯖꯊꯣꯛꯑꯒꯦꯕ꯫ ꯍꯣꯔꯦꯟ ꯆꯥꯛ ꯌꯥꯝ ꯊꯦꯡꯉꯅꯤ, ꯄꯨꯡ 9 ꯃꯇꯨꯡ ꯇꯥꯔꯅꯦꯕꯀꯣ꯫ ꯑꯗꯨꯅ ꯍꯌꯦꯡ ꯁꯨꯡꯁꯣꯏ ꯁꯣꯏꯗꯅ ꯅꯨꯡꯗꯥꯡꯋꯥꯏꯔꯝꯗ ꯉꯥꯏꯕꯤꯔꯝꯃꯣ꯫ ꯇꯥꯟꯊꯥꯗ ꯔꯤꯂꯤꯁ ꯇꯧꯔꯛꯑꯅꯤꯀꯣ꯫ ꯕꯥꯏ ꯕꯥꯏ꯫